ꯃꯈꯣꯏꯅ ꯂꯝꯗꯝ ꯑꯁꯤꯕꯨ ꯅꯨꯡꯁꯤꯖꯕ, ꯂꯝꯗꯝ ꯑꯁꯤꯒꯤꯗꯃꯛꯇ ꯈꯟꯖꯕ, ꯑꯩꯈꯣꯏ ꯏꯔꯩ ꯏꯆꯥꯁꯤꯡ ꯑꯁꯤꯕꯨ ꯑꯄꯨꯟꯕ ꯁꯛꯇꯝ ꯑꯃ ꯁꯥꯒꯠꯄꯗꯤ ꯉꯝꯗ꯭ꯔꯒ, ꯆꯤꯟꯗ ꯈꯛꯇꯗ ꯏꯃꯣꯁꯅꯦꯜ ꯏꯟꯇꯤꯒ꯭ꯔꯤꯇꯤ ꯍꯥꯏꯅ ꯂꯥꯎꯔꯕꯒꯤ ꯑꯔꯊ ꯀꯔꯤꯅꯣ? ꯅꯪꯁꯦ ꯈꯨꯝꯃꯨ! ꯅꯪ ꯑꯁꯦꯡꯕ ꯃꯥꯏꯕ꯭ꯔꯥ, ꯅꯠꯇ꯭ꯔ ꯅꯀꯂꯤ ꯃꯥꯏꯕ꯭ꯔꯥ ꯅꯪ, ꯍꯥ? ꯅꯪ ꯑꯁꯦꯡꯕ ꯃꯥꯏꯕ꯭ꯔꯥ? ꯑꯩ ꯃꯥꯏꯕ ꯀꯩꯅꯣ ꯈꯪꯖꯗꯦ꯫ ꯃꯟꯇ꯭ꯔ ꯖꯟꯇ꯭ꯔꯁꯨ ꯍꯩꯖꯗꯦ꯫ ꯍꯤꯡꯅꯕ ꯂꯝꯕꯤ ꯄꯤꯕꯗ ꯑꯩ ꯎꯄꯥꯏ ꯌꯦꯡꯖꯔꯨꯕꯅꯦ ꯏꯕꯨꯡꯉꯣ, ꯑꯩ ꯉꯥꯛꯄꯤꯌꯨ ꯏꯕꯨꯡꯉꯣ꯫ ꯑꯩ ꯂꯥꯟꯈ꯭ꯔꯦ ꯏꯕꯨꯡꯉꯣ, ꯃꯐꯝꯗ ꯑꯩ ꯂꯥꯟꯈ꯭ꯔꯦ꯫ ꯅꯪ ꯑꯁꯦꯡꯕ ꯃꯥꯏꯕ ꯅꯠꯇꯦꯕ? ꯍꯣꯏ, ꯑꯩ ꯅꯠꯇꯦ꯫ ꯌꯥꯔꯥ, ꯅꯝꯊꯥꯛ ꯇꯧꯔꯒ ꯑꯩꯉꯣꯟꯗ ꯁꯦꯟ ꯆꯥꯕ? ꯅꯪ ꯑꯩ ꯀꯤꯟꯁꯤ ꯆꯥꯎ! ꯅꯠꯇꯦ ꯏꯕꯨꯡꯉꯣ, ꯅꯠꯇꯦ ꯏꯕꯨꯡꯉꯣ, ꯅꯠꯇꯦ ꯏꯕꯨꯡꯉꯣ꯫ ꯅꯪ ꯅꯨꯡꯉꯥꯏꯅꯤ, ꯅꯪ ꯅꯨꯡꯉꯥꯏꯅꯤꯗ꯭ꯔꯥ? ꯅꯪ ꯁꯥꯟꯅ ꯁꯥꯟꯅ ꯐꯨꯒꯦꯕ ꯅꯪ꯫ ꯀꯩꯅꯣ ꯇꯧꯔꯤꯁꯤꯕꯣ ꯑꯩꯕꯣ? ꯀꯝꯗꯧꯕ? ꯀꯗꯥꯏꯗꯅꯣ ꯅꯪ ꯂꯩꯔꯤꯗꯨꯕꯣ? ꯍꯣꯏ, ꯃꯤꯠꯀꯥꯁꯦ ꯇꯟꯗꯟꯒꯤ ꯇꯟꯗꯟ ꯉꯥꯛꯇ ꯉꯥꯏꯔꯦ꯫ ꯉꯥꯏꯈꯣ, ꯏꯕꯨꯡꯉꯣ, ꯑꯝꯇ ꯐꯨꯒꯦꯅꯦꯀꯣ꯫ ꯉꯁꯤ ꯅꯪ ꯑꯩꯉꯣꯟꯗꯒꯤ ꯅꯪ ꯅꯝꯊꯥꯛ ꯇꯧꯔ ꯆꯥꯒꯤ ꯁꯦꯟ ꯃꯌꯥꯝꯗꯣ ꯑꯣꯊꯣꯛꯄ ꯇꯥꯕꯅꯤ꯫ ꯅꯪ ꯑꯩꯉꯣꯟꯗ ꯆꯥꯒꯤ ꯁꯦꯟ ꯑꯣꯊꯣꯛꯎ꯫ ꯅꯠꯇꯦ, ꯏꯕꯨꯡꯉꯣ, ꯅꯠꯇꯦ, ꯏꯕꯨꯡꯉꯣ꯫ ꯄꯩꯁꯥ, ꯄꯩꯁꯥ ꯑꯣꯊꯣꯛꯎ꯫ ꯄꯩꯁꯥ ꯑꯣꯊꯣꯛꯎ꯫ ꯀꯩꯅꯣ ꯇꯧꯔꯤꯁꯤꯕꯣ ꯑꯩꯕꯣ, ꯉꯁꯤ ꯅꯨꯃꯤꯠꯁꯤꯕꯣ ꯑꯩꯕꯣ? ꯅꯪ ꯁꯥꯟꯅ ꯁꯥꯟꯅ ꯐꯨꯗꯣꯔꯤꯃꯤ ꯅꯪ꯫ ꯏꯕꯨꯡꯉꯣ, ꯑꯩ ꯂꯥꯜꯂꯦ, ꯑꯩ ꯂꯥꯜꯂꯦ꯫ ꯑꯩ ꯀꯩꯅꯣ ꯍꯟꯖꯤꯟ ꯍꯟꯖꯤꯟ ꯁꯨꯝ ꯐꯨ ꯂꯩꯔꯤꯁꯤꯕꯣ ꯑꯩꯕꯣ? ꯀꯅꯥꯅ ꯈꯥꯡ ꯉꯝꯗꯣꯏꯅꯣ? ꯃꯤꯠꯀꯥꯁꯦ ꯇꯟꯗꯟꯒꯤ ꯇꯟꯗꯟ ꯃꯠꯇ ꯉꯥꯏꯔꯦ꯫ ꯏꯕꯨꯡꯉꯣ, ꯑꯃꯨꯛ ꯐꯨꯒꯦ ꯇꯥꯔꯁꯨ ꯉꯥꯏꯍꯥꯛ ꯂꯩꯔ ꯐꯨꯔꯣ꯫ ꯑꯩ ꯇꯟꯗꯟ ꯃꯌꯥꯝꯁꯦ ꯃꯥꯡꯈ꯭ꯔꯀꯥꯟꯗ꯫ ꯑꯩ, ꯏꯃꯥ, ꯑꯩ ꯁꯤꯔꯦ꯫ ꯑꯩ ꯍꯤꯡꯅꯕꯒꯤ ꯂꯥꯟꯐꯝꯁꯤꯗ ꯊꯕꯛ ꯐꯪꯗꯕ ꯁꯃꯁ꯭ꯌꯥꯗ ꯑꯩ ꯍꯤꯡꯅꯕ ꯊꯤꯔꯨꯕꯅꯦ, ꯏꯕꯨꯡꯉꯣ꯫ ꯏꯕꯨꯡꯉꯣꯅ ꯇꯧꯕ ꯊꯕꯛꯇꯣ ꯑꯩ ꯇꯧꯖꯒꯦ꯫ ꯑꯗꯨꯒ ꯑꯩ ꯄꯩꯁꯥꯗꯤ ꯂꯩꯖꯗꯦ꯫ ꯄꯩꯁꯥ ꯍꯜꯂꯣ ꯑꯗꯨ ꯍꯥꯏꯕꯗꯣ, ꯑꯗꯨ ꯈꯛꯇꯗꯤ ꯑꯩꯉꯣꯟꯗꯁꯨ ꯍꯥꯏꯕꯤꯒꯅꯨ, ꯅꯪ ꯏꯕꯨꯡꯉꯣ꯫ ꯑꯩꯅ ꯍꯥꯏꯕ ꯏꯜꯂꯗ꯭ꯔꯥ? ꯍꯣꯏ, ꯏꯟꯖꯒꯦ꯫ ꯑꯗꯣ ꯅꯪ ꯑꯩꯒꯤ ꯏꯇꯨꯡ ꯏꯟꯕ ꯇꯥꯕ꯫ ꯍꯣꯏ꯫ ꯀꯔꯤ ꯊꯧꯒꯤꯗꯃꯛ? ꯑꯩꯒꯤ ꯑꯄꯥꯝꯕ ꯅꯨꯄꯤ ꯐꯥꯕ, ꯑꯩꯒꯤ ꯌꯦꯡꯅꯕ ꯍꯥꯠꯄ꯫ ꯀꯔꯤ? ꯑꯄꯥꯝꯕ ꯅꯨꯄꯤ ꯐꯥꯕ, ꯃꯤ ꯍꯥꯠꯄ? ꯁꯦ! ꯅꯠꯇꯦ, ꯑꯗꯨ ꯅꯠꯇꯕ ꯑꯇꯩ ꯑꯇꯣꯞꯄ ꯂꯩꯇ꯭ꯔꯕꯣ? ꯄꯥꯏꯌꯨ꯫ ꯀꯩꯅꯣ? ꯁꯤ ꯄꯥꯏꯌꯨ! ꯅꯠꯇꯦ, ꯃꯤ ꯍꯥꯠꯄ, ꯊꯥꯡꯗꯨ ꯄꯥꯏꯔꯒ ꯅꯪꯅ ꯑꯩꯅ ꯄꯥꯝꯖꯔꯤꯕ ꯁꯟꯙ꯭ꯌꯥ ꯐꯥꯔ ꯑꯩꯉꯣꯟꯗ ꯁꯤꯟꯅꯒꯗꯕꯅꯤ꯫ ꯏꯕꯨꯡꯉꯣ꯫ ꯉꯝꯗ꯭ꯔꯒꯅ ꯑꯩꯒꯤ ꯂꯝꯕꯤꯗ ꯈꯨꯔꯣꯔꯤꯕ ꯃꯁꯤ ꯃꯄꯥꯗꯣ ꯅꯪ ꯊꯥꯡꯗ ꯑꯃꯃꯝꯇ ꯊꯤꯜꯂ ꯍꯥꯠꯄ ꯇꯥꯕꯅꯤ꯫ ꯀꯩꯅꯣ ꯏꯕꯨꯡꯉꯣ, ꯃꯤ ꯍꯥꯠꯄꯗꯣ ꯑꯗꯨ ꯈꯛꯇꯅꯤ ꯍꯥꯏꯕꯤꯒꯅꯨ, ꯑꯇꯩ ꯑꯇꯣꯞꯄ ꯊꯧ ꯑꯃ ꯄꯤꯕꯤꯌꯨ꯫ ꯑꯩ ꯉꯝꯃꯣꯏꯅꯦ, ꯑꯩꯒꯤ ꯍꯣꯏ, ꯑꯇꯣꯞꯄꯗꯤ ꯀꯨꯕꯦꯔꯒꯤ ꯑꯋꯥꯠꯄ ꯂꯩꯇꯦꯅꯦ꯫ ꯏꯕꯨꯡꯉꯣ꯫ ꯑꯩ ꯋꯥꯠꯂꯤꯕ ꯁꯟꯙ꯭ꯌꯥ ꯃꯊꯟꯇꯅꯤꯅꯦ꯫ ꯍꯧꯖꯤꯛ ꯃꯇꯝꯗꯁꯨ ꯅꯨꯄꯤ ꯐꯥꯕ, ꯊꯥꯏꯅ ꯔꯥꯕꯣꯟꯒꯨꯝꯕ ꯅꯨꯄꯤ ꯐꯥꯅꯔꯝꯕꯒꯤ ꯋꯥꯅꯤ꯫ ꯑꯗꯨꯒ ꯍꯧꯖꯤꯛ ꯃꯇꯝꯗꯕꯨ ꯅꯨꯄꯤ ꯐꯥꯕ ꯍꯥꯏꯕꯁꯤꯕꯨ ꯃꯩꯅꯨꯡꯗ ꯖꯒꯣꯏ ꯁꯥꯕ ꯑꯣꯏꯅ ꯊꯣꯛꯑꯣꯏꯗꯔꯅꯦ? ꯑꯩ ꯔꯥꯕꯣꯟ ꯑꯗꯨꯅ ꯔꯥꯃꯥꯌꯟꯒꯤ ꯋꯥꯔꯤꯅꯤꯅꯦ꯫ ꯖꯨꯒꯥꯏ ꯃꯊꯥꯏ ꯑꯗꯨꯅ ꯒꯧꯔꯅꯤꯇꯥꯒꯤ ꯃꯇꯝꯒꯤ ꯋꯥꯔꯤꯅꯤ, ꯚꯥꯞ ꯇꯥꯕ꯭ꯔꯥ? ꯑꯩꯅ ꯍꯥꯏꯕ ꯁꯥꯏꯟꯁꯀꯤ ꯖꯨꯒꯀꯤ ꯅꯣꯡꯃꯩꯒꯤ ꯖꯨꯒ, ꯚꯥꯞ ꯇꯥꯕ꯭ꯔꯥ? ꯅꯪ ꯊꯥꯡꯗ ꯄꯥꯏꯕ ꯇꯜꯂꯒ ꯅꯪ ꯅꯣꯡꯃꯩ ꯄꯤꯌꯨꯔꯥ? ꯀꯩꯅꯣ ꯏꯕꯨꯡꯉꯣ, ꯅꯣꯡꯃꯩ ꯃꯈꯣꯟ ꯇꯥꯕꯗ ꯅꯪ ꯀꯥꯞꯄ ꯍꯩꯕ꯭ꯔꯥ? ꯅꯠꯇꯦ, ꯅꯣꯡꯃꯩ ꯃꯈꯣꯟ ꯇꯥꯕꯗ ꯀꯂꯥꯛꯅꯤꯕ ꯑꯩꯅꯤ꯫ ꯑꯗꯨ ꯍꯥꯏꯕꯤꯒꯅꯨ, ꯑꯇꯩ ꯑꯇꯣꯞꯄ ꯑꯃ ꯍꯥꯏꯕꯤꯌꯨ꯫ ꯏꯕꯨꯡꯉꯣꯒꯤ ꯈꯣꯡꯃꯥꯟꯇꯣꯟꯁꯨ ꯇꯧꯖꯒꯦ, ꯏꯕꯨꯡꯉꯣꯒꯤ ꯑꯃꯥꯡꯕ ꯀꯣꯠꯂꯣꯁꯨ ꯑꯩ ꯀꯣꯠꯆꯒꯦ꯫ ꯑꯇꯩ ꯑꯇꯣꯞꯄ ꯑꯃ ꯍꯥꯏꯕꯤꯌꯨ, ꯃꯤ ꯍꯥꯠꯄꯗꯣ ꯃꯗꯨ ꯈꯛꯇ ꯍꯥꯏꯕꯤꯅꯨ꯫ ꯏꯕꯨꯡꯉꯣ, ꯏꯕꯨꯡꯉꯣ, ꯑꯩ ꯈꯣꯏꯔꯝꯖꯔꯤ꯫ ꯑꯩ ꯈꯣꯏꯔꯝꯖꯔꯤ, ꯏꯕꯨꯡꯉꯣ, ꯏꯕꯨꯡꯉꯣ, ꯂꯥꯜꯂꯦ꯫ ꯑꯩ ꯉꯥꯡꯉꯤ ꯇꯧꯔꯤꯗꯣ ꯑꯔꯥꯟꯕ ꯉꯥꯛꯇꯅꯤ꯫ ꯁꯤꯗ ꯄꯥꯜꯂꯣꯏꯗꯕ ꯃꯟꯇ꯭ꯔꯅꯤ꯫ ꯑꯩ ꯃꯥꯏꯕ ꯅꯠꯇꯦ, ꯑꯩ ꯃꯥꯏꯕ ꯅꯠꯇꯦ, ꯏꯕꯨꯡꯉꯣ, ꯑꯩ ꯂꯥꯟꯖꯔꯦ, ꯏꯕꯨꯡꯉꯣ꯫ ꯅꯪ ꯑꯩꯅ ꯍꯥꯏꯕꯤ ꯇꯧꯒꯦ ꯍꯥꯏꯕ꯭ꯔꯥ, ꯇꯧꯔꯣꯏ ꯍꯥꯏꯕ꯭ꯔꯥ? ꯃꯤ ꯍꯥꯠꯄꯗꯨ ꯎꯗꯒꯤ ꯍꯥꯏꯕꯤꯒꯅꯨ ꯑꯩꯉꯣꯟꯗ꯫ ꯅꯪ ꯉꯝꯃꯣꯏꯁꯤꯔꯥ? ꯃꯗꯨꯗꯤ ꯑꯩ ꯉꯝꯃꯣꯏꯅꯦ꯫ ꯅꯪ ꯑꯩꯅ ꯍꯥꯏꯕ ꯇꯧꯔꯣꯏ? ꯑꯩ ꯃꯗꯨ ꯉꯝꯃꯣꯏ, ꯏꯕꯨꯡꯉꯣ꯫ ꯑꯩ ꯇꯧꯔꯛꯑꯒꯦ꯫ ꯏꯕꯨꯡꯉꯣ꯫ ꯇꯧꯔꯛꯑꯒꯦ꯫ ꯅꯠꯇꯦ꯫ ꯅꯪ ꯂꯋꯥꯏꯗ ꯅꯪ꯫ ꯌꯥ, ꯁꯤꯌꯥ, ꯁꯤꯌꯥ꯫ ꯂꯩꯊꯣꯛꯂꯒ ꯇꯧꯔꯦꯅꯦ ꯃꯥ꯫ ꯁꯤꯌꯥ, ꯁꯤꯌꯥ꯫ ꯂꯩꯊꯣꯛꯇ꯭ꯔꯥ? ꯀꯝꯗꯧꯏ, ꯂꯩꯊꯣꯛꯇ꯭ꯔꯥ? ꯏꯕꯨꯡꯉꯣ, ꯌꯥꯔꯦ꯫ ꯀꯝꯗꯧꯏ? ꯏꯕꯨꯡꯉꯣꯅ ꯑꯄꯥꯝꯕ ꯊꯕꯛ ꯈꯨꯗꯤꯡꯃꯛ ꯑꯩ ꯄꯥꯡꯊꯣꯛꯆꯔꯒꯦ, ꯌꯥꯔꯦ꯫ ꯈꯪꯕ꯭ꯔꯥ? ꯀꯨꯕꯦꯔ ꯑꯩꯒꯤ ꯒꯨꯟ ꯅꯪ ꯈꯪꯕ꯭ꯔꯥ? ꯆꯠꯂꯣ, ꯃꯥꯡꯊꯧ! ꯌꯥꯅꯤ, ꯌꯥꯅꯤ꯫ ꯑꯩꯒꯤ ꯑꯄꯥꯝꯕ ꯁꯟꯙ꯭ꯌꯥ ꯐꯥꯒꯗꯕꯅꯤ꯫ ꯌꯥꯗꯦ꯫ ꯑꯗꯨꯒ ꯃꯆꯤ ꯃꯄꯥ ꯍꯥꯠꯀꯗꯕꯅꯤ꯫ ꯌꯥꯗꯦ꯫ ꯆꯠꯂꯣ꯫ ꯍꯦ, ꯃꯥꯏꯕ! ꯏꯃꯥ! ꯁꯤ ꯀꯞꯂꯛꯁꯤ ꯅꯠꯇꯦ, ꯏꯃꯥ! ꯈꯨꯝꯖꯤꯟꯒꯦ, ꯅꯪ ꯊꯣꯛꯄ ꯇꯧꯔꯣ꯫ ꯏꯇꯩꯃꯅꯦ ꯃꯄꯥꯟꯗ ꯃꯤꯒꯦ꯫ ꯌꯥꯔꯦ, ꯑꯩ ꯇꯧꯖꯔꯒꯦ꯫ ꯑꯦ, ꯃꯥꯏꯕ! ꯃꯥꯏꯕ! ꯁꯤ ꯍꯥꯠꯂꯣ꯫ ꯍꯜꯂꯣ, ꯊꯝꯃꯦ, ꯍꯥꯠꯂꯣ! ꯁꯤ ꯍꯥꯠꯂꯣ! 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 ꯍꯦ, ꯃꯥꯏꯕ! ꯍꯦ! ꯄꯦꯜꯂꯣ! ꯄꯨꯝꯅꯃꯛꯁꯤ ꯎꯔꯒ ꯄꯦꯜꯂꯣ! ꯑꯩꯅ ꯃꯥꯕꯨ ꯍꯩꯇꯅꯨ ꯆꯤꯡꯇꯅꯨ ꯉꯥꯡꯂꯒ ꯃꯃꯥꯒꯤ ꯃꯇꯥꯡꯗ ꯂꯩꯕ ꯉꯝꯂꯒ ꯑꯩꯅ ꯅꯈꯣꯏꯕꯨ ꯅꯨꯡꯁꯤꯅ ꯆꯥꯟꯅ ꯇꯧꯔꯤꯔꯒ ꯅꯪꯅ ꯑꯩꯒꯤ ꯏꯆꯥ ꯐꯥꯎꯕ ꯍꯥꯠꯀꯦ ꯍꯥꯏꯅ ꯊꯧꯔꯥꯡ ꯇꯧꯔꯝꯃꯤꯕ꯫ ꯊꯣꯏꯕꯤ! ꯑꯩꯅ ꯅꯉꯣꯟꯗꯒꯤ ꯑꯗꯨꯒꯨꯝꯕ ꯑꯁꯥ ꯇꯧꯔꯨꯗꯦ꯫ ꯗꯗꯥ! ꯀꯩꯅꯣ ꯑꯩ ꯒ꯭ꯌꯥꯟ ꯑꯃ ꯇꯥꯗꯦ꯫ ꯑꯩꯅ ꯂꯥꯛꯏꯁꯦ ꯄꯨꯂꯤꯁꯀꯤ ꯌꯨꯝꯅꯤꯀꯣ꯫ ꯀꯩꯒꯤꯅꯣ ꯆꯦꯜꯂꯒ ꯁꯑꯣꯝ ꯃꯣꯟꯅꯦꯗꯣ ꯇꯥꯔꯗ꯭ꯔꯅꯦ ꯑꯩꯉꯣꯟꯗ? ꯀꯔꯤꯅꯣ ꯇꯧꯔꯤꯁꯤꯕꯣ? ꯂꯩꯕꯥꯛ ꯑꯁꯤꯗꯅꯦ ꯃꯟꯇ꯭ꯔꯤ ꯑꯣꯐꯤꯁꯥꯔꯁꯤꯡꯅꯅꯦ ꯑꯆꯧ ꯑꯆꯧꯕ ꯍꯨꯔꯥꯟꯕꯒꯤ ꯊꯕꯛ ꯀꯌꯥ ꯇꯧꯏ꯫ ꯑꯩꯈꯣꯏꯅ ꯑꯔꯥꯟꯕ ꯃꯆꯥ ꯑꯃꯇꯪ ꯇꯧꯔꯨꯕ ꯃꯇꯝꯗ ꯀꯣꯏꯇꯥꯟ ꯍꯦꯛꯇ ꯇꯥꯟꯅꯕꯤꯔꯤꯁꯦ ꯃꯁꯤꯕꯨ ꯀꯔꯤꯅꯣ ꯍꯥꯏ? ꯃꯔꯥꯅꯤ ꯇꯧꯕꯗꯤ ꯎꯅꯅꯤꯡꯕꯅꯤ꯫ ꯑꯗꯨꯕꯨ ꯑꯩ ꯎꯅꯔꯔꯣꯏ꯫ ꯑꯩ ꯆꯠꯈ꯭ꯔꯒꯦ꯫ ꯁꯥꯍꯦꯕ, ꯁꯥꯍꯦꯕ, ꯑꯩ ꯌꯥꯎꯖꯗꯦ, ꯁꯥꯍꯦꯕ꯫ ꯑꯩ ꯉꯥꯛꯄꯤꯌꯨ, ꯁꯥꯍꯦꯕ꯫ ꯑꯩ ꯍꯟꯗꯛ ꯃꯇꯥꯡꯁꯦ ꯑꯩ ꯁꯨꯡꯌꯥꯎ ꯌꯥꯎꯖꯗꯦ, ꯁꯥꯍꯦꯕ꯫ ꯌꯥꯎꯗꯦꯗꯤ ꯀꯩꯅꯣ? ꯅꯪ ꯀꯅꯥꯅꯣ? ꯁꯥꯍꯦꯕ, ꯑꯩ ꯌꯥꯎꯖꯗꯦ꯫ ꯄꯨꯝꯅꯃꯛꯁꯤꯡꯁꯦ ꯏꯕꯦꯝꯃ ꯔꯥꯅꯤꯒ ꯑꯗꯨꯒ ꯀꯨꯕꯦꯔꯒ ꯃꯕꯥꯅꯤꯅ ꯁꯤꯟꯕ ꯉꯥꯛꯇꯅꯤ꯫ ꯑꯩꯗꯤ ꯃꯈꯣꯏꯗꯒꯤ ꯄꯩꯁꯥ ꯈꯤꯇꯪ ꯐꯪꯅꯅꯕ ꯍꯣꯠꯅꯖꯔꯨꯕꯅꯤ꯫ ꯃꯕꯥꯅꯤꯅ ꯁꯤꯟꯕ ꯊꯧꯔꯥꯡ ꯉꯥꯛꯇꯅꯤ꯫ ꯑꯩ ꯌꯥꯎꯖꯗꯦ, ꯁꯥꯍꯦꯕ꯫ ꯑꯩꯕꯨ ꯑꯃꯨꯛꯇ ꯉꯥꯛꯄꯤꯌꯨ, ꯁ꯭ꯔꯤ ꯒꯣꯕꯤꯟꯗꯅ ꯁꯥꯈꯤ꯫ ꯑꯩ ꯌꯥꯎꯖꯗꯦ꯫ ꯌꯥꯔꯦ, ꯃꯈꯥ ꯇꯥꯔꯅꯨ꯫ ꯑꯩ ꯅꯣꯏ ꯀꯅꯥ ꯂꯩ? ꯁꯥꯍꯦꯕ, ꯁꯥꯍꯦꯕ, ꯑꯩꯕꯨ ꯑꯃꯨꯛꯇ, ꯑꯩ ꯈꯨꯔꯨꯝꯖꯔꯤ, ꯑꯩꯕꯨ ꯑꯃꯨꯛꯇ, ꯑꯩ ꯌꯥꯎꯖꯗꯕꯅꯦ꯫ ꯑꯩ ꯑꯁꯦꯡꯕ ꯌꯥꯎꯖꯗꯕꯅꯦ꯫ ꯑꯩ ꯄꯨꯝꯅꯃꯛꯀꯤ ꯏꯕꯦꯝꯃ ꯔꯥꯅꯤꯒ ꯀꯨꯕꯦꯔꯒ ꯁꯤꯟꯕ ꯉꯥꯛꯇꯅꯤ꯫ ꯑꯩ ꯌꯥꯎꯗꯦ꯫ ꯑꯩ ꯌꯥꯎꯗꯦ꯫ ꯍꯣꯏ꯫ ꯁꯦ, ꯑꯣꯐꯤꯁꯇ ꯄꯨꯔꯣ꯫ ꯂꯣꯀꯞꯇ ꯊꯝꯃꯣ꯫ ꯅꯈꯣꯏꯒꯨꯝꯕ ꯁꯨꯅꯤꯡꯗꯕ ꯇꯥꯠ ꯄꯥꯠ ꯇꯧꯕꯁꯤꯡ ꯑꯁꯤꯅ ꯃꯁꯤꯡ ꯍꯦꯟꯒꯠꯂꯛꯄꯗꯒꯤ ꯂꯩꯕꯥꯛ ꯑꯁꯦ ꯏꯔꯥꯡ ꯍꯧꯔꯛꯏꯕꯅꯤ꯫ ꯆꯠꯂꯣ, ꯁꯤ ꯄꯨꯈ꯭ꯔꯣ, ꯆꯠꯂꯣ꯫ ꯂꯣꯀꯞ ꯊꯝꯃꯣ꯫ ꯀꯩꯗꯧꯔꯒꯦ ꯃꯣꯏ ꯕꯕꯥꯅ ꯑꯗꯨ ꯎꯪꯗꯨꯅ ꯂꯩꯕꯤꯔꯤꯗꯨꯕꯣ? ꯊꯥꯡꯅ ꯊꯤꯟꯕꯗꯒꯤ ꯁꯤꯕ ꯃꯆꯦꯠ ꯈꯥꯛꯇꯨꯅ ꯍꯤꯡꯂꯛꯂꯤꯕꯗꯣ ꯅꯪꯒꯤ ꯅꯆꯥꯅꯤ꯫ ꯑꯩꯈꯣꯏꯕꯨ ꯁꯨꯃꯥꯏꯅ ꯁꯨꯝ ꯇꯨꯃꯤꯟ ꯂꯩꯊꯣꯛꯑꯁꯤ ꯍꯥꯏꯔꯤꯕ꯭ꯔꯣ? ꯑꯩꯅ ꯍꯥꯏꯖꯈꯤꯕꯗꯣ ꯑꯩꯒꯤ ꯌꯥꯔꯛꯇ ꯄꯣꯞ ꯄꯣꯞ ꯇꯥꯔꯛꯇ꯭ꯔꯣ? ꯃꯃꯥ ꯃꯄꯥꯅ ꯃꯥꯡꯁꯣꯛ ꯐꯝꯃꯦꯟ ꯐꯝꯅ ꯋꯥꯔꯛꯄ ꯃꯆꯥꯅꯕꯨ ꯀꯌꯥꯝ ꯖꯨꯒꯣꯠ ꯆꯥꯕ ꯊꯕꯛ ꯇꯧꯔꯛꯀꯗꯒꯦ? ꯏꯆꯥꯗꯗ ꯅꯠꯇꯦ, ꯃꯣꯏ ꯕꯕꯥꯕꯨꯁꯨ ꯑꯩꯕꯨꯁꯨꯅꯦ, ꯑꯩꯈꯣꯏ ꯑꯅꯤꯃꯛ ꯍꯥꯠꯇꯣꯛꯂꯝꯃꯒ ꯏꯪꯈꯣꯜ ꯁꯝꯄꯇꯤ ꯄꯨꯝꯅꯃꯛꯁꯦ ꯃꯆꯤꯟ ꯃꯧꯄ꯭ꯋꯥꯒꯤ ꯑꯣꯏꯍꯧꯒꯦ ꯇꯧꯔꯤꯕ ꯊꯧꯔꯥꯡ ꯉꯥꯛꯇꯅꯤ꯫ ꯐꯩ, ꯐꯩ, ꯐꯩ꯫ ꯃꯣꯏ ꯕꯕꯥꯅꯅꯦ, ꯁꯨꯝ ꯐꯩ ꯍꯥꯏꯕꯗꯣ ꯑꯗꯨꯃꯛ ꯇꯧꯕꯤꯌꯨ꯫ ꯑꯩ ꯋꯥ ꯑꯃꯠꯇ ꯉꯥꯡꯖꯔꯣꯏ꯫ ꯑꯗꯨꯕꯨ ꯀꯥꯡꯈꯗ ꯂꯤꯟ ꯆꯪꯂꯦ ꯈꯪꯂꯕ ꯐꯃꯨꯡ ꯑꯁꯤꯗ ꯑꯩ ꯍꯤꯞꯄꯗꯤ ꯉꯝꯖꯔꯣꯏ꯫ ꯑꯩ ꯉꯁꯤꯃꯛ ꯌꯨꯝ ꯑꯁꯤ ꯊꯥꯗꯣꯛꯇꯨꯅ ꯆꯠꯆꯈꯤꯒꯦ꯫ ꯑꯩ ꯆꯠꯆꯈꯤꯒꯦ꯫ ꯀꯩꯅꯣ, ꯉꯥꯎꯔꯕ꯭ꯔꯣ? ꯉꯥꯎꯔꯦ! ꯑꯩ ꯉꯥꯎꯔꯦ! ꯑꯩꯕꯨ ꯉꯥꯎꯍꯜꯂꯤꯕꯁꯦ ꯅꯪꯅꯅꯤ! ꯅꯪꯒꯤ ꯁꯨꯃꯥꯡ ꯊꯤꯂꯣꯡꯗ ꯆꯥꯏꯔꯤꯕꯁꯤꯡ ꯁꯤꯠꯇꯣꯛꯀꯦ ꯍꯥꯏꯔꯒ ꯑꯩꯕꯨ ꯑꯗꯨꯛ ꯂꯥꯟꯅ ꯈꯜꯂꯤꯕ ꯀꯔꯤꯒꯤꯅꯣ? ꯅꯪꯅ ꯅꯁꯥꯒꯤ ꯅꯔꯥꯟ ꯀꯨꯞꯁꯟꯅꯕ ꯍꯣꯠꯅꯕꯗ ꯃꯤꯄꯨꯝ ꯈꯨꯗꯤꯡꯃꯛꯇ ꯃꯔꯥꯟ ꯁꯤꯟꯅꯕ ꯍꯣꯠꯅꯔꯤ꯫ ꯅꯪꯅ ꯄꯥꯝꯂꯤꯕꯁꯤ ꯀꯔꯤꯅꯣ? ꯍꯥ? ꯅꯪꯅ ꯏꯃꯨꯡ ꯑꯁꯤꯗ ꯇꯧꯔꯤꯕ ꯊꯕꯛ ꯈꯨꯗꯤꯡꯃꯛ ꯑꯩ ꯈꯪꯉꯣꯏꯅ ꯈꯟꯕ꯭ꯔꯣ? ꯑꯩꯅ ꯀꯔꯤ ꯇꯧꯔꯗꯅ? ꯅꯪꯅ ꯏꯃꯨꯡ ꯑꯁꯤꯗ ꯃꯥꯏꯕ ꯇꯥꯟꯅꯗꯨꯅ ꯏꯃꯨꯡ ꯑꯁꯤ ꯀꯥꯏꯅꯅꯕ ꯁꯤꯜꯂꯤ꯫ ꯑꯩꯒꯤ ꯏꯖꯠ ꯃꯥꯡꯅꯕ ꯍꯣꯠꯅꯔꯤ꯫ ꯏꯁ! ꯀꯔꯤ? ꯁꯟ ꯗꯂꯥꯂꯤ ꯇꯧꯔꯝꯕꯗꯒꯤ, ꯃꯔꯥꯏꯕꯛ ꯆꯨꯝꯕꯗꯒꯤ ꯁꯦꯟ ꯈꯔ ꯄꯥꯏꯖꯈꯤꯕ ꯑꯒꯣꯔꯃꯅꯤꯒꯤ ꯃꯆꯥꯅꯤꯄꯥ ꯀꯨꯕꯦꯔꯕꯨ ꯅꯪꯅ ꯂꯥꯏꯗꯧꯅ ꯈꯜꯂꯤ꯫ ꯀꯨꯕꯦꯔꯕꯨ ꯅꯪꯅ ꯂꯥꯏꯗꯧꯅ ꯈꯜꯂꯨꯕꯒꯤ ꯃꯍꯩꯅꯤ ꯅꯪꯅ ꯍꯦꯛ ꯄꯣꯛꯆꯕ ꯅꯆꯥꯅꯤꯄꯥ ꯐꯥꯎꯕ ꯍꯥꯠꯀꯦ ꯍꯥꯏꯅ ꯊꯧꯔꯥꯡ ꯉꯝꯃꯤꯕ꯫ ꯏꯁ! ꯅꯪ ꯍꯦꯛ ꯄꯣꯛꯆꯕ ꯅꯆꯥꯅꯤꯄꯥꯃꯛꯅ ꯑꯩꯉꯣꯟꯗ ꯂꯤꯔꯛꯄ, ꯃꯃꯥ ꯅꯪꯒꯤ ꯃꯔꯝꯗ ꯂꯤꯔꯛꯄ ꯋꯥꯔꯤ ꯑꯗꯨꯕꯨ ꯑꯩꯒꯤ ꯏꯆꯤꯜ ꯑꯁꯤꯅ ꯄꯟꯕꯗ ꯑꯩ ꯍꯪꯒꯣꯏ, ꯏꯀꯥꯏ꯫ ꯀꯔꯤꯒꯤꯅꯣ ꯃꯣꯏ ꯕꯕꯥꯅ ꯑꯉꯥꯡ ꯃꯋꯥ ꯂꯧꯕꯤꯔꯤꯗꯨꯕꯣ? ꯇꯨꯃꯤꯟ ꯂꯩꯌꯨ! ꯅꯣꯡꯁꯨ ꯃꯪꯗꯅ ꯌꯨꯝꯊꯛꯇ ꯏꯁꯤꯡ ꯍꯩꯊꯔꯒ ꯅꯣꯡ ꯇꯥꯔꯦ ꯍꯥꯏꯅ ꯂꯥꯎꯒꯗꯕ ꯃꯤꯁꯛ ꯑꯗꯣ ꯑꯩ ꯅꯠꯇꯦ꯫ ꯑꯗꯨ ꯆꯨꯝꯊꯥꯡꯒꯤ ꯃꯈꯣꯡꯗ ꯁꯅꯥ ꯂꯨꯄꯥ ꯂꯩꯔꯦ ꯍꯥꯏꯅ ꯊꯤꯔꯤꯕꯤ ꯑꯉꯥꯎꯕꯤ ꯅꯪꯒꯤ ꯃꯤꯁꯨ ꯑꯩ ꯅꯠꯇꯦ꯫ ꯐꯔꯦ, ꯐꯔꯦ꯫ ꯃꯣꯏ ꯕꯕꯥꯅ ꯁꯩꯗꯥꯡꯂꯕꯁꯤꯡꯁꯤ ꯍꯥꯀꯟꯗ ꯑꯩꯕꯨ ꯌꯨꯝ ꯑꯁꯤ ꯂꯩꯍꯟꯅꯤꯡꯗꯕꯅꯤꯅꯅꯦ, ꯑꯩꯕꯨ ꯄ꯭ꯔꯃꯥꯟ ꯄꯥꯟꯊꯩ ꯇꯧꯗ꯭ꯔꯕꯁꯨ ꯑꯩꯕꯨ ꯆꯠꯈ꯭ꯔꯣ ꯍꯦꯛꯇ ꯍꯥꯏꯕꯤꯌꯨ꯫ ꯑꯩꯒꯤꯁꯨ ꯏꯕꯨꯡ ꯏꯄ꯭ꯋꯥ ꯂꯩ, ꯏꯄꯥꯝ ꯂꯩ, ꯑꯩ ꯆꯠꯆꯈꯤꯒꯦ꯫ ꯅꯪꯒꯤ ꯅꯥꯄꯜ ꯑꯗꯨꯅꯅꯤ, ꯅꯪꯒꯤ ꯅꯥꯄꯜ ꯑꯗꯨꯅꯅꯤ ꯅꯪꯕꯨ ꯃꯤꯀꯨꯞ ꯈꯨꯗꯤꯡꯒꯤ ꯅꯪ ꯂꯥꯜꯍꯜꯂꯤꯕ꯫ ꯅꯪ ꯅꯠꯇꯕ ꯃꯤꯁꯤꯡꯕꯨ ꯅꯪꯅ ꯃꯤ ꯑꯣꯏꯅ ꯎꯕ ꯉꯝꯗꯦ꯫ ꯉꯁꯤꯒꯤ ꯁꯪꯁꯥꯔ ꯑꯁꯤꯗ ꯅꯪꯅ ꯅꯇꯣꯝꯇ ꯅꯤꯡꯊꯧ ꯑꯣꯏꯅ ꯍꯤꯡꯕꯗꯨꯔ ꯅꯪꯅ ꯄꯥꯝꯂꯤꯕꯁꯦ? ꯅꯠꯇ꯭ꯔꯒ ꯃꯤꯌꯥꯝ ꯄꯨꯟꯅ ꯍꯤꯡꯃꯤꯟꯅꯕꯗꯨꯔꯣ? ꯃꯥꯂꯦꯝꯒꯤ ꯇꯝꯊꯤꯔꯕ ꯃꯇꯝ ꯃꯇꯝꯒꯤ ꯊꯧꯗꯣꯛ ꯀꯌꯥꯅ ꯑꯩꯈꯣꯏꯒꯤ ꯏꯔꯩꯆꯥ ꯀꯌꯥ ꯃꯥꯂꯦꯝꯒꯤ ꯃꯐꯝ ꯀꯌꯥꯗ ꯆꯣꯏꯅ ꯆꯣꯏꯅ ꯈꯨꯟꯗꯥꯈ꯭ꯔꯤ꯫ ꯆꯍꯤ 7 ꯈꯨꯟꯗꯥꯛꯄꯗ ꯕ꯭ꯔꯍꯃꯥꯗ ꯂꯥꯟꯐꯥꯎꯅ ꯄꯨꯈꯤꯕ ꯑꯩꯈꯣꯏꯒꯤ ꯃꯩꯇꯩ ꯏꯔꯩꯆꯥ ꯀꯌꯥ ꯃꯟꯗꯂꯦ ꯁꯍꯔꯒꯤ ꯑꯀꯣꯏꯕꯗ ꯈꯨꯟꯗꯥ ꯂꯩꯇꯥꯔꯤ꯫ ꯃꯈꯣꯏꯁꯤꯡ ꯑꯗꯨꯒꯤ ꯃꯔꯛꯇ ꯆꯍꯤ 70, 80 ꯁꯨꯔꯕꯤ ꯅꯨꯄꯤ ꯌꯥꯎꯔꯤ꯫ ꯃꯈꯣꯏꯅ ꯕ꯭ꯔꯍꯃꯤꯁꯗ ꯃꯌꯨꯝ ꯄꯥꯜꯂꯕꯗꯤ ꯕ꯭ꯔꯍꯃꯤꯁ ꯑꯣꯟꯈ꯭ꯔꯒꯅꯤ ꯍꯥꯏꯕꯒꯤ ꯋꯥꯈꯜ ꯑꯗꯨꯗ ꯃꯩꯇꯩꯕꯨ ꯅꯨꯡꯁꯤꯕꯗꯒꯤ ꯉꯁꯤ ꯐꯥꯎꯕ ꯂꯩꯁꯥꯕꯤ ꯑꯣꯏꯅ ꯍꯤꯡꯂꯤ꯫ 17ꯁꯨꯕ ꯆꯍꯤ ꯆꯥꯒꯤ ꯇꯪꯈꯥꯏ ꯆꯜꯂꯛꯄꯗ ꯑꯩꯈꯣꯏꯒꯤ ꯅꯤꯡꯊꯧ ꯚꯩꯔꯆꯟꯗ꯭ꯔꯅ ꯃꯇꯝ ꯑꯗꯨꯒꯤ ꯇꯦꯈꯥꯎ, ꯍꯧꯖꯤꯛꯅ ꯇ꯭ꯔꯤꯄꯨꯔꯥ ꯍꯥꯏꯅ ꯈꯪꯅꯔꯤꯕ ꯃꯐꯝ ꯑꯗꯨꯗ ꯁꯩꯗꯥꯡꯈꯤ꯫ ꯃꯇꯝ ꯑꯗꯨꯒꯤ ꯇꯦꯈꯥꯎꯒꯤ ꯅꯤꯡꯊꯧ ꯔꯥꯖꯦꯁꯣꯔꯅ ꯑꯩꯈꯣꯏꯒꯤ ꯏꯅꯤꯡꯊꯧ ꯃꯤꯇꯣꯞꯅꯤ, ꯃꯤꯌꯥꯅꯤ, ꯔꯤꯐ꯭ꯌꯨꯖꯤꯅꯤ ꯍꯥꯏꯅ ꯂꯧꯈꯤꯗꯦ, ꯈꯟꯈꯤꯗꯦ꯫ ꯉꯁꯤ ꯌꯨꯝ ꯑꯁꯤꯗ ꯂꯩꯔꯤꯕ ꯃꯆꯤꯟ ꯃꯧꯄ꯭ꯋꯥ ꯑꯅꯤ ꯑꯁꯦ ꯑꯩꯈꯣꯏꯒꯤ ꯏꯔꯩꯆꯥꯁꯤꯡ ꯑꯗꯨꯒꯤ ꯆꯥꯗꯥ ꯅꯧꯗꯥꯅꯤ꯫ ꯃꯈꯣꯏ ꯃꯤꯇꯣꯞ ꯅꯠꯇꯦ, ꯔꯤꯐ꯭ꯌꯨꯖꯤ ꯅꯠꯇꯦ, ꯃꯄꯥꯝ ꯂꯝꯗꯝ ꯑꯁꯤꯗ ꯍꯟꯖꯔꯛꯄꯅꯤ꯫ ꯃꯈꯣꯏꯅ ꯂꯝꯗꯝ ꯑꯁꯤꯕꯨ ꯅꯨꯡꯁꯤꯖꯕ, ꯂꯝꯗꯝ ꯑꯁꯤꯒꯤꯗꯃꯛꯇ ꯈꯟꯖꯕ, ꯑꯩꯈꯣꯏꯅ ꯏꯔꯩꯆꯥꯁꯤꯡ ꯑꯁꯤꯕꯨ ꯑꯄꯨꯟꯕ ꯁꯛꯇꯝ ꯑꯃ ꯁꯥꯒꯠꯄꯗꯤ ꯉꯝꯗ꯭ꯔꯒ, ꯆꯤꯟꯗ ꯈꯛꯇꯗ ꯏꯃꯣꯁꯅꯦꯜ ꯏꯟꯇꯤꯒ꯭ꯔꯤꯇꯤ ꯍꯥꯏꯅ ꯂꯥꯎꯔꯕꯒꯤ ꯑꯔꯊ ꯀꯔꯤꯅꯣ? ꯍꯥꯏꯌꯨ! ꯅꯪꯅ ꯄꯥꯝꯂꯤꯕꯁꯤ ꯃꯥꯂꯦꯝ ꯑꯁꯤꯗ ꯅꯪ ꯅꯇꯣꯝꯇ ꯅꯤꯡꯊꯧ ꯑꯣꯏꯅ ꯍꯤꯡꯕꯗꯨꯔꯥ? ꯅꯠꯇ꯭ꯔꯒ ꯄ꯭ꯔꯖꯥ ꯃꯤꯌꯥꯝ ꯄꯨꯝꯅꯃꯛ ꯄꯨꯟꯅ ꯍꯤꯡꯃꯤꯟꯅꯕꯗꯨꯔꯥ? ꯆꯠꯂꯣ, ꯅꯪ ꯌꯨꯝ ꯑꯁꯤ ꯊꯥꯗꯣꯛꯇꯨꯅ ꯆꯠꯈ꯭ꯔꯣ꯫ ꯄꯨꯝꯅꯃꯛ ꯑꯩꯅ ꯂꯥꯟꯈꯤꯕ ꯉꯥꯛꯇꯅꯤ꯫ ꯏꯆꯤꯜ ꯏꯅꯥꯎꯁꯤꯡ ꯑꯗꯨꯕꯨ ꯑꯩꯅ ꯁꯛ ꯈꯪꯂꯨꯗꯦ꯫ ꯑꯩꯅ ꯂꯥꯟꯈꯤꯕ ꯈꯨꯗꯤꯡꯃꯛꯁꯦ ꯑꯃꯨꯛꯇ ꯉꯥꯛꯄꯤꯌꯨ, ꯃꯣꯏꯕꯥ꯫ ꯄꯨꯝꯅꯃꯛ ꯑꯩꯅ ꯂꯥꯟꯕ ꯉꯥꯛꯇꯅꯤ, ꯃꯣꯏꯕꯥ꯫ ꯇꯥꯃꯣ꯫ ꯏꯇꯩꯃ꯫ ꯅꯣꯡꯌꯥꯏ, ꯀꯔꯤꯅꯣ? ꯅꯆꯤꯟ ꯅꯨꯄꯥꯅ ꯑꯣꯏꯔꯛꯂꯤꯕ ꯐꯤꯕꯝ ꯑꯁꯤ ꯀꯔꯤꯅꯣ, ꯅꯣꯡꯌꯥꯏ? ꯇꯥꯃꯣ, ꯑꯩꯈꯣꯏꯅ ꯃꯐꯝꯁꯤꯗ ꯆꯪꯖꯔꯛꯄ ꯃꯇꯝꯗ ꯏꯃꯥ ꯏꯄꯥ ꯀꯅꯥꯁꯨ ꯂꯩꯈꯤꯗ꯭ꯔꯕ ꯂꯥꯏꯕꯛ ꯊꯤꯕ ꯑꯩꯈꯣꯏꯕꯨ ꯆꯪꯖꯐꯝ ꯄꯤꯕꯤꯈꯤꯕ ꯃꯤꯀꯨꯞ ꯑꯗꯨꯗꯒꯤ ꯏꯃꯥ ꯕꯕꯥꯅꯤ ꯍꯥꯏꯅ ꯈꯟꯖꯗꯨꯅ ꯅꯥꯎꯊꯤ ꯁꯥꯖꯈꯤꯕ ꯅꯅꯥꯎ ꯑꯩꯈꯣꯏꯅ ꯂꯥꯟꯈꯤꯕ ꯀꯌꯥ ꯌꯥꯎꯔꯕꯁꯨ ꯇꯥꯃꯣꯅ ꯉꯥꯛꯄꯤꯌꯨꯀꯣ ꯇꯥꯃꯣ꯫ ꯅꯣꯡꯌꯥꯏ, ꯏꯃꯥ, ꯑꯩꯒꯤꯗꯤ ꯏꯃꯥ ꯂꯩꯈꯤꯗ꯭ꯔꯦ ꯏꯇꯩꯃ꯫ ꯏꯇꯩꯃꯕꯨ ꯑꯩꯅ ꯏꯃꯥꯃꯛꯅꯤ ꯍꯥꯏꯅ ꯈꯟꯖꯔꯛꯈꯤꯕꯅꯤ꯫ ꯉꯁꯤꯗꯤ ꯅꯅꯥꯎꯒꯤ ꯆꯠꯂꯝꯗꯥꯏꯒꯤ ꯃꯇꯝ ꯑꯁꯤꯗ ꯏꯃꯥ ꯍꯥꯏꯅ ꯑꯃꯨꯛꯇꯪ ꯀꯧꯖꯒꯦꯀꯣ ꯏꯇꯩꯃ꯫ ꯏꯃꯥ, ꯑꯩꯅ ꯂꯥꯟꯈꯤꯕ ꯄꯨꯝꯅꯃꯛ ꯉꯥꯛꯄꯤꯌꯨꯀꯣ ꯏꯃꯥ꯫ ꯏꯇꯩꯃ ꯅꯣꯡꯌꯥꯏ, ꯅꯪ ꯏꯇꯩꯃꯅ ꯂꯥꯟꯈꯤꯕ ꯈꯨꯗꯤꯡꯃꯛꯁꯦ ꯉꯥꯛꯄꯤꯕ ꯉꯝꯂꯔꯣꯏꯗ ꯅꯣꯡꯌꯥꯏ꯫ ꯏꯇꯩꯃ꯫ ꯅꯪ ꯏꯇꯩꯃꯕꯨ ꯑꯃꯨꯛꯇꯗꯤ ꯉꯥꯛꯎꯀꯣ꯫ ꯏꯇꯩꯃ ꯂꯥꯟꯗꯦ꯫ ꯏꯇꯩꯃ ꯂꯥꯟꯗꯦ꯫ ꯂꯥꯜꯂꯤꯕꯗꯤ ꯂꯥꯏꯕꯛ ꯊꯤꯕ ꯅꯅꯥꯎ ꯑꯩꯈꯣꯏꯅꯤ ꯏꯇꯩꯃ꯫ ꯏꯇꯩꯃꯗꯤ ꯂꯥꯟꯗꯦ꯫ ꯊꯣꯏꯕꯤ, ꯆꯠꯂꯣ꯫ ꯃꯥꯡꯗ ꯂꯦꯞꯄꯤꯕꯁꯦ ꯏꯃꯥ ꯕꯕꯥ ꯁꯛꯂꯕꯅꯤ꯫ ꯉꯁꯤ ꯑꯩꯈꯣꯏꯒꯤ ꯆꯠꯂꯝꯗꯥꯏꯒꯤ ꯃꯇꯝ ꯑꯁꯤꯗ ꯏꯃꯥ ꯕꯕꯥꯗꯒꯤ ꯑꯔꯣꯏꯕ ꯅꯪ ꯕꯤꯗꯥꯏ ꯅꯤꯔꯨꯔꯣ꯫ ꯆꯠꯂꯣ꯫ ꯆꯠꯂꯣ꯫ ꯈꯨꯔꯨꯝ꯫ ꯀꯀꯥ, ꯏꯟꯗꯣꯝꯆꯥ, ꯑꯩꯈꯣꯏ ꯆꯠꯂꯒꯦ꯫ ꯅꯣꯡꯌꯥꯏ, ꯀꯩꯅꯣ ꯅꯪꯅ ꯇꯧꯔꯤꯕꯁꯦ? ꯏꯌꯥꯝꯕꯒꯤ ꯋꯥ ꯑꯃꯠꯇꯁꯨ ꯇꯥꯗꯅ ꯅꯪꯅ ꯂꯧꯔꯤꯕ ꯐꯤꯔꯦꯞ ꯑꯁꯤ ꯀꯔꯤꯅꯣ ꯅꯣꯡꯌꯥꯏ? ꯇꯥꯃꯣ, ꯄ꯭ꯔꯤꯊꯤꯕꯤꯒꯤ ꯀꯔꯝꯕ ꯃꯐꯝꯗ ꯁꯥꯟꯇꯤ ꯂꯩꯔꯤꯕ ꯅꯅꯥꯎ ꯍꯥꯏꯕ ꯉꯝꯃꯛꯇ꯭ꯔꯦ ꯇꯥꯃꯣ꯫ ꯃꯤꯒ ꯃꯤꯒꯒꯤ ꯃꯔꯛꯇ ꯊꯥꯖꯅꯕ ꯋꯥꯠꯂꯕ, ꯆꯝꯅ ꯍꯤꯡꯖꯕ ꯄꯥꯝꯖꯕ ꯃꯤꯆꯝ ꯄ꯭ꯔꯖꯥ ꯀꯌꯥ ꯑꯩꯈꯣꯏꯕꯨ ꯉꯁꯤꯗꯤ ꯇꯝꯊꯤꯔꯤꯕ ꯂꯥꯡ ꯑꯁꯤꯗ ꯑꯩꯈꯣꯏꯕꯨ ꯊꯨꯔꯅꯕꯒꯤꯗꯃꯛꯇ ꯍꯣꯠꯅꯔꯛꯂꯦꯅꯦ ꯇꯥꯃꯣ꯫ ꯅꯅꯥꯎꯕꯨ ꯋꯥꯔꯧꯕꯤꯔꯅꯨ ꯇꯥꯃꯣ꯫ ꯅꯅꯥꯎ ꯆꯠꯆꯔꯒꯦ꯫ ꯅꯣꯡꯌꯥꯏ, ꯅꯪꯅ ꯉꯁꯤ ꯂꯦꯞꯂꯤꯕ ꯂꯩꯃꯥꯏ ꯑꯁꯦ ꯅꯪꯒꯤ ꯅꯌꯨꯝꯅꯤ꯫ ꯑꯩꯈꯣꯏ ꯄꯨꯟꯅ ꯂꯦꯞꯂꯤꯕ ꯍꯤꯡꯃꯤꯟꯅꯔꯤꯕ ꯄ꯭ꯔꯤꯊꯤꯕꯤ ꯑꯁꯦ ꯑꯩꯈꯣꯏ ꯄꯨꯝꯅꯃꯛꯀꯤ ꯑꯃꯠꯇ ꯉꯥꯏꯔꯕ ꯌꯨꯝꯅꯤꯅꯦ ꯅꯣꯡꯌꯥꯏ꯫ ꯋꯥꯍꯩꯅ ꯐꯖꯍꯜꯂꯤꯕ ꯁꯃꯥꯖ ꯑꯁꯤꯗ ꯑꯆꯨꯝꯕꯅ ꯀꯅꯥꯅꯣ, ꯑꯔꯥꯟꯕꯅ ꯀꯗꯥꯏꯅꯣ ꯍꯥꯏꯕꯗꯨꯗꯤ ꯀꯅꯥꯁꯨ ꯍꯥꯏꯕ ꯉꯝꯂꯛꯇ꯭ꯔꯦ ꯇꯥꯃꯣ꯫ ꯀꯅꯥꯁꯨ ꯍꯥꯏꯕ ꯉꯝꯃꯛꯇ꯭ꯔꯦ꯫ ꯊꯥꯞꯂꯕ ꯆꯤꯡꯂꯣꯟ ꯃꯥꯄꯟ ꯋꯥꯡꯃ ꯂꯥꯟꯅ ꯂꯩꯈ꯭ꯔꯕ ꯑꯩꯒꯤ ꯄꯣꯛꯅꯐꯝ ꯇ꯭ꯔꯤꯄꯨꯔꯥꯗ ꯂꯩꯍꯧꯔꯤꯕ ꯏꯄꯥ ꯏꯆꯥꯁꯤꯡ ꯑꯗꯨꯅ ꯃꯈꯣꯏꯅ ꯈꯜꯍꯧꯏ, ꯁ꯭ꯔꯤ ꯒꯣꯕꯤꯟꯗꯖꯤꯅ ꯊꯧꯖꯥꯟꯕ ꯂꯝꯗꯝ ꯑꯁꯤꯗ ꯃꯤꯀꯨꯞ ꯑꯃꯇꯪ ꯑꯣꯏꯔꯕꯁꯨ ꯀꯔꯝꯕ ꯃꯇꯝꯗ ꯑꯩꯈꯣꯏ ꯃꯥꯂꯦꯝ ꯑꯁꯤꯗ ꯈꯣꯡꯗꯥꯕ ꯉꯝꯒꯗꯒꯦ ꯍꯥꯏꯗꯨꯅ ꯉꯁꯤ ꯑꯩꯅ ꯆꯠꯂꯨꯔꯒ, ꯉꯁꯤ ꯑꯩꯅ ꯍꯟꯈꯤꯕ ꯃꯇꯝꯗ ꯃꯈꯣꯏꯗ ꯇꯝꯂꯨꯒꯗꯕ ꯄꯥꯎ ꯑꯁꯤꯕꯨ ꯀꯔꯤꯅꯣꯅꯦ, ꯇꯥꯃꯣ? ꯅꯣꯡꯌꯥꯏ꯫ ꯑꯩꯁꯨ ꯈꯟꯖꯔꯛꯏ, ꯈꯥꯏꯕꯨꯡ ꯈꯥꯏꯕꯨꯡ ꯇꯥꯔꯕ ꯏꯖꯥꯇꯤ ꯑꯁꯤ ꯑꯃꯨꯛꯇꯪ ꯄꯨꯟꯁꯤꯟꯅꯗꯨꯅ ꯏꯃꯥ ꯂꯩꯕꯥꯛꯀꯤ ꯉꯝꯈꯩꯗ ꯂꯩꯇꯨꯝ ꯑꯃꯠꯇꯁꯨ ꯊꯣꯡꯒꯠꯄ ꯉꯝꯖꯒꯦ ꯍꯥꯏꯗꯨꯅ꯫ ꯑꯗꯨꯕꯨ ꯉꯁꯤꯗꯤ ꯑꯩꯒꯤ ꯁꯤꯡꯂꯤꯗ ꯆꯦꯜꯂꯤꯕ ꯏꯒꯤ ꯏꯆꯦꯜ ꯉꯝꯅꯃꯛ ꯐꯝꯖꯤꯜꯂꯛꯂꯦ, ꯇꯥꯃꯣ꯫ ꯅꯅꯥꯎꯒꯤ ꯎꯄꯥꯏ ꯂꯩꯔꯛꯇ꯭ꯔꯦ꯫ ꯅꯅꯥꯎ ꯋꯥꯔꯧꯕꯤꯔꯒꯅꯨ, ꯇꯥꯃꯣ꯫ ꯅꯅꯥꯎ ꯆꯠꯆꯔꯒꯦ꯫ ꯊꯣꯏꯕꯤ꯫ ꯏꯟꯗꯣꯝꯆꯥ꯫ ꯊꯣꯏꯕꯤ, ꯀꯗꯥꯏ ꯅꯪ ꯆꯠꯇꯣꯏꯁꯦ? ꯍꯥꯏꯌꯣ, ꯅꯪꯅ ꯆꯠꯇꯣꯏꯁꯦ ꯀꯗꯥꯏꯗꯅꯣ? ꯅꯦꯅꯦ꯫ ꯅꯪ ꯗꯥꯝꯆꯥ ꯅꯨꯡꯁꯤꯗ꯭ꯔꯕ꯭ꯔꯣ? ꯗꯥꯝꯆꯥ? ꯅꯦꯅꯦ, ꯑꯩꯈꯣꯏ ꯗꯥꯝꯆꯥ ꯀꯩꯁꯨ ꯇꯧꯗ꯭ꯔꯕ꯭ꯔꯥ? ꯃꯥ ꯀꯩꯁꯨ ꯇꯧꯗ꯭ꯔꯦ꯫ ꯉꯁꯤ ꯅꯣꯡ ꯅꯤꯅꯤ ꯃꯅꯨꯡꯁꯤ ꯌꯨꯝꯗ ꯁꯣꯏꯗꯅ ꯂꯥꯛꯂꯒꯅꯤ꯫ ꯅꯦꯅꯦꯅ ꯗꯥꯝꯆꯥꯗ ꯇꯝꯕꯤꯌꯨ꯫ ꯅꯪꯒꯤ ꯃꯔꯥꯏ ꯊꯤꯔꯕꯤ ꯃꯆꯟ ꯊꯣꯏꯕꯤꯅ ꯏꯁꯣꯔꯗ ꯃꯥꯡꯒꯣꯜ ꯅꯤꯖꯔꯦ ꯍꯥꯏꯅ ꯇꯝꯕꯤꯌꯨ, ꯅꯦꯅꯦ꯫ ꯅꯪ ꯆꯠꯈꯤꯕ ꯌꯥꯔꯣꯏ꯫ ꯅꯪ ꯆꯠꯈꯤꯕ ꯌꯥꯔꯣꯏ, ꯊꯣꯏꯕꯤ꯫ ꯅꯪ ꯑꯩꯈꯣꯏꯕꯨ ꯈꯥꯝꯂꯒꯅꯨ꯫ ꯑꯩꯈꯣꯏ ꯆꯠꯂꯒꯦ꯫ ꯑꯗꯨꯕꯨ ꯅꯣꯡꯃ ꯅꯠꯇ꯭ꯔꯒ ꯅꯣꯡꯃꯗꯤ ꯁꯟꯙ꯭ꯌꯥ, ꯏꯇꯩꯃ ꯑꯃꯗꯤ ꯇꯥꯃꯣꯅ ꯑꯩꯈꯣꯏꯕꯨ ꯅꯨꯡꯁꯤꯕꯤꯈꯤꯕ, ꯑꯩꯈꯣꯏꯕꯨ ꯆꯥꯟꯕꯤꯈꯤꯕ, ꯑꯩꯈꯣꯏꯕꯨ ꯆꯪꯖꯐꯝ ꯄꯤꯕꯤꯈꯤꯕ ꯄꯨꯝꯅꯃꯛꯁꯤꯡ ꯑꯗꯨꯒꯤ ꯂꯃꯟ ꯁꯤꯡꯕ ꯉꯝꯕ ꯑꯣꯏꯖꯒꯦꯀꯣ꯫ ꯋꯥꯔꯧꯔꯒꯅꯨ꯫ ꯅꯣꯡꯌꯥꯏ꯫ ꯅꯦꯅꯦ꯫ ꯉꯥꯏꯈꯣ, ꯅꯣꯡꯌꯥꯏ! ꯅꯪ ꯆꯠꯈꯤꯕ ꯌꯥꯔꯣꯏ, ꯅꯣꯡꯌꯥꯏ!